Good morning, everyone. Thagachari mayam ai ngasisu aigi panthungpham haijaba tare. Ngasisu aigi panthungpham ai adumak senjarai. Aigi exercise tawbagi matam tanjadu lawjage mayam aina tatana haiba aina pijaningiba pawjeldi mayamsu haksang phana leibiyu sajel tawbiyu nongmagi sajel tawba tanbiganu ꯑꯩꯈꯣꯏꯒꯤ ꯍꯛꯆꯥꯡ ꯐꯅꯕꯗꯤ ꯑꯩꯈꯣꯏꯅ ꯁꯤꯟꯖꯕ ꯅꯠꯇꯅ ꯀꯅꯥꯝꯇꯅ ꯑꯩꯈꯣꯏꯒꯤ ꯃꯍꯨꯠ ꯁꯤꯟꯕꯤꯔꯣꯏ ꯍꯥꯏꯕ ꯄꯥꯎꯖꯦꯜꯁꯦ ꯃꯌꯥꯝꯅ ꯍꯦꯟꯅ ꯈꯪꯕꯤꯔꯕ ꯉꯥꯛꯇꯅꯤ ꯑꯩꯅ ꯅꯤꯡꯁꯤꯡꯖꯕꯅꯤ ꯃꯌꯥꯝ ꯍꯛꯆꯥꯡ ꯐꯅ ꯂꯩꯃꯤꯟꯅꯁꯤ ꯑꯗꯣ ꯍꯧꯖꯤꯜꯂꯁꯤ ꯑꯗꯨꯗꯤ ꯑꯩꯒꯤ ꯔꯨꯇꯤꯟ ꯍꯥꯏꯇꯥꯔꯦꯀꯣ ꯑꯩꯒꯤ ꯅꯣꯡꯃꯒꯤ ꯑꯩꯒꯤ ꯇꯧꯐꯝ ꯊꯣꯛꯄ ꯑꯩꯈꯣꯏꯒꯤ ꯏꯊꯧꯗꯨ ꯇꯧꯔꯁꯤ ꯄꯤꯌꯥꯔꯤ ꯊꯥꯒꯠꯆꯔꯤ ꯄꯤꯌꯥꯔꯤ ꯊꯥꯒꯠꯆꯔꯤ ꯂꯥꯛꯄꯤꯕ 사진 호르시 ꯂꯥꯛꯄꯤꯕ ꯄꯨꯝꯅꯃꯛ ꯊꯥꯒꯠꯆꯔꯤ ꯊꯥꯒꯠꯄ ꯐꯣꯡꯗꯣꯛꯆꯔꯤ ꯋꯦꯜꯀꯝ ꯇꯧꯖꯔꯤ ꯒꯨꯗ ꯃꯣꯔꯅꯤꯡ everyone good morning ꯑꯗꯨꯗꯤ ꯁꯨꯝ ꯄꯤꯌꯥꯔꯤꯁꯨ ꯊꯣꯛꯄꯤꯔꯦ ꯑꯇꯩ ꯏꯆꯤꯟꯅꯥꯎ ꯁꯨꯝ ꯃꯔꯨꯞ ꯃꯄꯥꯡꯁꯤꯡ ꯉꯥꯏꯕ ꯑꯣꯏꯅ ꯑꯩꯁꯨ ꯁꯨꯝ ꯁꯥꯖꯦꯜꯁꯦ ꯁꯨꯝ ꯇꯧꯕ ꯍꯧꯖꯒꯦ One, two, three, four, five, six, seven, eight, nine, 10. 1, 2, 3, 4, 5, 6, 7, 8, 9, 10. Marup Yarina Ahanbak Chat Tobire Thagatsari Ate Koigi Marumapang Sing Swaitare Mapang Sisu Sum Te Marumapang Sing Sumai Goina Sum I Sum Posen Jagay Size Saitar 1, 2, 3, 4, 5, 6, 7, 8, 9, 10. 1, 2, 3, 4, 5, 6, 7, 8, 9, 10. 1, 2, 3, 4, 5, 6, 7, 8, 9, 10. 1, 2, 3, 4, 5, 6, 7, 8, 9, 10.
ꯌꯥꯔꯒꯤ ꯔꯤꯄ꯭ꯂꯥꯏ ꯇꯧꯖꯒꯦ ꯔꯤꯄ꯭ꯂꯥꯏ ꯍꯟꯖꯒꯦꯀꯣ. ꯊꯣꯏꯕꯤ ꯂꯥꯛꯇꯦꯗ. ꯊꯣꯏꯕꯤ ꯀꯩꯗꯧꯔꯖꯥꯠꯅꯣ? ꯊꯣꯏꯕꯤ ꯊꯣꯏꯕꯤ ꯌꯥꯍꯧ ꯊꯦꯡꯕ ꯃꯥꯜꯂꯦ. ꯃꯥ ꯉꯟꯅ ꯂꯥꯛꯄꯅꯦ ꯑꯗꯣ ꯉꯁꯤ ꯈꯔ ꯊꯦꯡꯉꯦ. ꯑꯗꯨ ꯕ꯭ꯔꯣ ꯈꯨꯃꯟꯁꯨ ꯉꯟꯅ ꯂꯥꯛꯄꯅꯦ. ꯉꯁꯤꯁꯤ ꯃꯥꯁꯨ ꯈꯔ ꯊꯦꯡꯉꯦ. ꯍꯧꯒꯠꯅꯗ꯭ꯔꯤꯕ꯭ꯔꯥ ꯅꯠꯇ꯭ꯔꯒꯅ ꯀꯩꯀꯩ ꯊꯕꯛ ꯏꯪꯈꯥꯡ ꯇꯧꯅꯔꯤꯕ ꯖꯥꯠꯂꯥ? ꯍꯧꯒꯠꯅꯔꯝꯃꯅꯤꯗ, ꯂꯣꯏꯅ ꯍꯧꯒꯠꯅꯔꯝꯃꯅꯤꯗ ꯍꯧꯖꯤꯛ. ꯑꯗꯨ ꯊꯕꯛ ꯏꯪꯈꯥꯡꯒꯨꯝꯕ ꯇꯧꯅꯔꯝꯈꯤꯗꯧꯕ ꯃꯥꯜꯂꯦ ꯑꯩꯅ ꯁꯨꯝ ꯈꯟꯖꯕꯗ. ꯑꯌꯨꯛꯀꯤ ꯊꯕꯛ ꯀꯩꯀꯩ ꯑꯇꯩ ꯂꯣꯏꯔꯝꯃꯔꯣꯏ ꯑꯗꯨꯅꯅꯦ. ꯄꯤꯌꯥꯔꯤꯗꯤ ꯃꯔꯨꯞ ꯄꯤꯌꯥꯔꯤꯗꯤ ꯉꯟꯅ ꯂꯥꯛꯄꯤꯔꯦ. ꯊꯦꯡꯀ꯭ꯌꯨ. ꯑꯗꯨꯝ ꯌꯥꯝ ꯁꯞꯄꯣꯔꯠ ꯇꯧꯕꯤꯕ, ꯃꯤꯕꯨ ꯌꯥꯝ ꯄꯨꯛꯅꯤꯡ ꯊꯧꯒꯠꯄꯤꯕ ꯃꯤꯁꯛ ꯑꯃꯅꯤ ꯄꯤꯌꯥꯔꯤꯁꯨ. ꯌꯥꯝ ꯅꯨꯡꯉꯥꯏꯖꯩ ꯍꯥꯏꯇꯥꯔꯦ. ꯁꯤꯒꯤ ꯐꯨꯔꯤꯠꯁꯦ ꯈꯤꯇꯪ ꯑꯦꯛꯁꯔꯁꯥꯏꯁ ꯇꯧꯕꯗ ꯅꯨꯡꯉꯥꯏꯕ ꯋꯥꯠꯂꯦ. ꯑꯩꯅ ꯍꯧꯖꯤꯛ ꯇꯧꯕ ꯀꯥꯟꯗ ꯁꯤ ꯅꯨꯡꯉꯥꯏꯕ ꯋꯥꯠꯂꯦ. ꯁꯤ ꯐꯨꯔꯤꯠꯁꯦ ꯈ꯭ꯋꯥꯡꯗ ꯁꯠ. One, two, three, four, five, six, 7, 8, 9, 10. 1, 2, 3, 4, 5, 6, 7, 8, 9. One, two, three, four, 5, 6, 7, 8, 9, 10. 1, 2, 3, 4, 5, 6, 7, 8, 9, 10. 1, 2, 3, 4, 5, 6, 7, 8, 9, 10. 1, 2, 3, 4, 5, 6, 7, 8, 9, 10. ꯃꯌꯥꯝ ꯂꯥꯏꯚꯇ ꯂꯥꯛꯄꯤꯔꯤꯕ ꯈꯨꯗꯤꯡꯃꯛꯄꯨ ꯑꯍꯥꯟꯕ ꯃꯛꯇꯗ ꯋꯦꯜꯀꯝ ꯇꯧꯖꯔꯤ. ꯒꯨꯗ ꯃꯣꯔꯅꯤꯡ everyone. One, 2, 3, 4, 5, 6, 7, 8, 9, 10, 11, 12, 13, 14, 15, 16, 17, 18, 19, 20, 21, 22, 23, 24, 25, 26, 27, 28, 29. ꯂꯥꯏꯚꯇ ꯂꯥꯛꯄꯤꯕ ꯄꯨꯝꯅꯃꯛꯄꯨ ꯋꯦꯜꯀꯝ ꯇꯧꯖꯔꯤ.
Good morning, everyone. Sorry, people khudimak ai adum exercise tawna adum ai mayamgi kano so comment ai adum pathokna bukna jarake. Mayamgi kano mo happy pazagi ko. Corona nabi amalay. Thoibi je. Oh, thagachari. Good morning. Oh, thagachari. Coronavirus symptoms. Yenbirakanu pamjadi. Thagachari. Kumansu lakpire. Thagachari punama. Popayu minasi good morning. Ay mayambu taramna halma magtada okchage. Mayam breakfast tawba loibirabo. Cycle ama satki rickshaw ama lai ada. Mayam sum wari sana na hai tare. One, two, seven, four, five, six, seven. Wah. Wari yam sadoi ko. Wari yam sadoi ni. Actually, sajenje. Mainta tawjagi ge. Wari yam sadoi lai. Mayamga. Wari khara nungaiba sanase. Four, five, six, 7, 8, 9, 10, 11, 12, 13, 14, 15, 16, 17, 18, 19, 20, 21, 22, 23, 24, 25, 26,
Ah. 1, 2, 3, 4, 5, 6, 7, 8, 9, 10, 11, 12, 13, 14, 15, 16, 17, 19, 20, 21, 22, 3, 4, 5, 6, 7, 3, 4, 5, 6, 7, 8, 9, 10, 1, 2, 3, 4, 5, 6, 7, 8, 9, 10. Maya. Adum taubiba sigi sajal jata swai bise sem to huwa kai taugi apte yewne kai taugi yemu yet ki ni ko yet ki khong jai tare yet ki je swai bise sem ta mari rak manga rak kumbo ta kari to ki yemu 1, 2, 3, 4, 5, 6, 7, 8, 9, 10. Adugo mayam habiro ko ke dawgi oni khong jai tare khong jet ki je bo ki mana 1, 2, 3, 4, 5, 6, 7, 8, 9, 10. 1, 2, 3, 4, 5, 6, 7, 8, 9, 10. Aish. Ngak le su ko mai to gen ti view kom te le view tam tam na 2, 3, 4, 5, 6, 7, 8, 9. Khung leiba adagi ngak leiba sijing sam to mem yam nokning mo nuai ba phau ne to dum ti view ko thoibigi pukenose profile agedra sije hungdokhiba maliko ngangai ubdugo manade brokumana hai thobi punsise chakhumda chapuga uyangada michi khatkhatna adum laidore era karigi kuman urabase ande piarina I'm sorry kuman era thobi 6 niko thui rokanwe hais brokuman je ho yaro thobi nangi mitsina aingonda michi michi na kappa kai tis ga thamoida pando the king of kings
ꯉꯥꯎꯔꯤꯔꯕ ꯑꯩꯒꯤ ꯃꯤꯠꯆꯤꯁꯤꯗ ꯊꯣꯏꯕꯤꯅ ꯑꯗꯨꯅꯦ ꯃꯤꯠꯆꯤꯁꯤꯗ ꯉꯥꯎꯔꯤꯔꯕ ꯈꯨꯃꯟꯅ ꯍꯥꯏꯌꯨ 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 This message is for review. Nangna ꯑꯩꯉꯣꯟꯗ still nangna ꯑꯩꯉꯣꯟꯗ ꯉꯥꯎꯕ ꯅꯠꯇꯕ ꯊꯣꯏꯕꯤ ꯀꯥꯏꯁꯦ ꯀꯩꯅꯣꯅꯦ ꯊꯣꯏꯕꯤꯅ ꯉꯥꯎꯁꯜꯂꯤꯔꯥ ꯅꯠꯇ꯭ꯔꯒꯅ ꯈꯨꯃꯟꯅ ꯉꯥꯎꯁꯜꯂꯤꯔꯥ ꯃꯔꯣꯟ ꯆꯨꯝꯃꯨꯀꯣ ꯄꯤꯒꯦꯅꯦ ꯂꯥꯛꯑꯣꯅꯦ ꯏꯅꯥꯛꯇ ꯈꯪꯉꯝꯃꯔꯣꯏꯍꯦ first time here ꯃꯔꯣꯟ ꯑꯝꯇ ꯆꯨꯝꯅꯁꯤ ꯈꯨꯃꯟꯅ ꯉꯥꯎꯁꯜꯂꯤꯔꯥ ꯅꯠꯇ꯭ꯔꯒꯅ ꯊꯣꯏꯕꯤꯅ ꯉꯥꯎꯁꯜꯂꯤꯔꯥ ꯃꯤꯠꯆꯤꯁꯦ ꯃꯔꯧ ꯂꯩ ꯀꯔꯤ ꯏꯁꯩ ꯑꯃ ꯂꯩꯗꯥꯏꯅꯦ ꯃꯤꯠꯆꯤꯗꯨ ꯃꯔꯧ ꯂꯩꯃꯜꯂꯤ ꯀꯩꯅꯣ ꯃꯤꯅꯣꯛꯇꯨ ꯃꯤꯠꯆꯤꯗꯣ ꯀꯔꯤ ꯃꯤꯠꯆꯤꯗꯣ ꯃꯤꯠꯌꯦꯡ ꯊꯧꯃꯜꯂꯤ ꯍꯥꯏꯕ꯭ꯔꯥ ꯃꯤꯅꯣꯛꯇꯨ ꯃꯔꯧ ꯂꯩꯃꯜꯂꯤ ꯊꯧꯔꯕ ꯇꯦꯟꯖꯩ ꯑꯣꯏꯗꯨꯅ ꯄꯥꯜꯂꯔꯦ ꯅꯤꯡꯉꯣꯜ ꯀꯥꯎꯔꯦ ꯑꯗꯨꯃꯥꯏꯅꯗꯤ ꯑꯃ ꯂꯩꯕꯅꯤ ꯅꯤꯡꯁꯤꯡꯉꯛꯄꯩ ꯋꯥꯅꯤꯀꯣ ꯍꯦꯃꯥꯕꯇꯤ ꯈꯣꯡꯃꯟ ꯇꯥꯕꯝ ꯊꯥꯒꯠꯆꯔꯤ ꯑꯩꯈꯣꯏꯒꯤ ꯂꯥꯏꯞꯁꯤꯗ ꯌꯦꯡꯕꯤꯕ ꯑꯃꯗꯤ ꯂꯥꯛꯄꯤꯕ ꯑꯗꯨꯝ ꯊꯥꯒꯠꯆꯔꯤ ꯑꯍꯥꯟꯕꯃꯛꯇ ꯋꯦꯜꯀꯝ ꯇꯧꯖꯔꯤ ꯒꯨꯗ ꯃꯣꯔꯅꯤꯡ ꯍꯛꯆꯥꯡ ꯐꯕ ꯑꯌꯨꯛ ꯑꯣꯏꯃꯤꯟꯅꯁꯦ ꯑꯩꯈꯣꯏ ꯁꯨꯝ ꯁꯥꯖꯦꯜꯒꯤ ꯇꯧꯕꯁꯦ ꯁꯨꯝ ꯑꯩ ꯂꯥꯏꯞ ꯊꯥꯖꯔꯒ ꯑꯩꯈꯣꯏ ꯃꯌꯥꯝꯁꯦ ꯄꯨꯟꯅ ꯍꯛꯆꯥꯡ ꯐꯃꯤꯟꯅꯖꯕꯅꯤ ꯍꯦꯃꯥꯕꯇꯤꯕꯨ ꯊꯥꯒꯠꯆꯔꯤ ꯑꯩꯈꯣꯏ ꯂꯥꯏꯞꯁꯤꯗ ꯂꯥꯛꯄꯤꯕ ꯁꯥꯖꯦꯜ ꯑꯝꯇꯪꯒ ꯍꯥꯞꯆꯈꯤꯒꯦ ꯂꯧꯊꯣꯛꯒꯦ ꯉꯁꯤꯗꯤ ꯂꯥꯏꯞ ꯌꯥꯝ ꯀꯨꯏꯅ ꯊꯦꯡꯅ ꯇꯧꯔꯒꯨꯝꯁꯤ ꯉꯥꯛꯇꯪ ꯑꯩꯈꯣꯏ ꯃꯌꯥꯝ ꯍꯔꯥꯎꯅ ꯅꯨꯡꯉꯥꯏꯅ ꯋꯥꯔꯤ ꯁꯥꯃꯤꯟꯅꯔꯒ ꯍꯔꯥꯎ ꯍꯔꯥꯎꯅ ꯑꯗꯣ ꯉꯁꯤꯁꯦ ꯂꯥꯏ ꯅꯨꯃꯤꯠꯅꯤꯀꯣ ꯂꯝꯇꯥ ꯊꯥꯡꯖ ꯅꯨꯃꯤꯠꯅꯤ ꯈꯔ ꯌꯦꯡꯉ ꯁꯛꯄꯤꯌꯨ ꯃꯌꯥꯝ ꯂꯝꯇꯥ ꯊꯥꯡꯖ ꯅꯨꯃꯤꯠꯅꯤ ꯕꯣꯛꯁꯤꯡꯒꯤ ꯀꯤꯛꯁꯦ ꯈꯔꯒ ꯍꯩꯖꯔꯝꯃꯅꯤ ꯂꯣꯏ ꯀꯥꯎꯔꯦꯗ ꯀꯃꯟꯗꯅ ꯇꯧꯔꯣꯏꯗ ꯃꯔꯤ ꯃꯔꯥꯡꯒ ꯇꯠꯈꯤꯗꯅ ꯈꯒ ꯋꯥꯛꯀꯤꯡ ꯆꯦꯟꯖꯔꯤꯁꯦ ꯑꯃꯨꯛ ꯇꯣꯛꯈꯤꯗꯅꯅꯦ
ꯄꯤꯌꯥꯔꯤꯅ ꯊꯣꯏꯕꯤ ꯎꯗ꯭ꯔꯦ ꯆꯐꯨ ꯎꯌꯥꯟꯗ ꯃꯤꯆꯤ ꯈꯛꯇꯅ ꯂꯩꯈ꯭ꯔꯦ ꯅꯣꯏ ꯅꯠꯇꯦ ꯑꯗꯨꯒꯤ ꯅꯠꯇꯦ ꯑꯗꯨꯏ ꯅꯠꯇꯦ ꯁꯨꯝ ꯀꯩ ꯍꯥꯏꯇꯥꯔꯦ ꯃꯌꯥꯝ ꯊꯕꯛ ꯆꯠꯅꯤꯡꯕ ꯈꯣꯠꯄ ꯇꯧꯔꯗꯤ ꯑꯗꯨꯒꯤꯅꯤꯗ ꯑꯃꯨꯛ ꯁꯨꯝ ꯑꯩꯈꯣꯏ ꯃꯌꯥꯝ ꯋꯥꯔꯤ ꯋꯥꯇꯥꯏ ꯁꯥꯟꯅꯔꯒ ꯑꯩꯈꯣꯏ ꯃꯌꯥꯝ ꯋꯥꯔꯤ ꯋꯥꯇꯥꯏ ꯁꯥꯟꯅꯕꯗ ꯅꯨꯡꯉꯥꯏꯗꯅ ꯃꯌꯥꯝ ꯁꯨꯗ꯭ꯔꯒꯗꯤ ꯑꯃꯨꯛ ꯇꯜꯂꯛꯄꯗꯣ ꯍꯥꯏꯇꯥꯔꯦ ꯊꯦꯡꯉꯛꯑꯀꯥꯟꯗꯗꯤ ꯑꯗꯨꯒꯤꯅꯤꯗ ꯈꯔ ꯈꯣꯟꯖꯦꯜꯁꯨ ꯎꯔꯥꯎ ꯊꯧꯔꯥꯎꯒꯦ ꯁꯤꯁ ꯎꯔꯥꯎ ꯊꯔꯥꯎꯕꯃꯛꯇꯤ ꯅꯠꯇꯦꯍꯦ ꯁꯨꯝ ꯈꯣꯟꯖꯦꯜꯒꯤ ꯁꯥꯖꯦꯜ ꯇꯧꯕꯅꯤ ꯅꯨꯡꯁꯤ ꯍꯥꯏꯕ ꯋꯥꯍꯩꯗꯤ ꯇꯥꯈꯔꯦ ꯄꯤꯌꯥꯔꯤꯅ ꯂꯣꯏꯅ ꯆꯠꯂꯣ ꯍꯣꯁ ꯏꯕꯥꯅꯤ ꯔꯣꯃꯥꯟꯁ ꯇꯧꯔꯒꯦ ꯍꯥꯏꯗꯧꯅ ꯔꯣꯃꯥꯟꯁ ꯍꯧꯔꯛꯑꯒꯦ ꯁꯤ ꯊꯃꯣꯏꯁꯤꯅ ꯃꯔꯣꯜ ꯊꯣꯛꯂꯝꯂꯕ ꯍꯥꯏꯔꯝꯒꯅꯤ ꯐꯣꯡꯅꯅꯐꯝꯗ ꯏꯁꯩ ꯊꯥꯔꯛꯑꯒꯦꯀꯣ ꯏꯁꯩ ꯑꯣꯏꯅ ꯐꯣꯡꯗꯣꯔꯛꯑꯒꯦ ꯊꯃꯣꯏꯁꯤꯅ ꯃꯔꯣꯜ ꯊꯣꯛꯂꯝꯂꯕ ꯍꯥꯏꯔꯝꯒꯅꯤ ꯐꯣꯡꯅꯅꯐꯝꯗ ꯑꯩꯅ ꯅꯪꯕꯨ ꯇꯧꯔꯣ ꯇꯧꯔꯣ ꯊꯣꯏꯕꯤꯅ ꯇꯧꯔꯣ ꯇꯧꯔꯣ ꯏꯁ ꯅꯣꯠ ꯑꯦ ꯀꯩꯁꯨꯝ ꯍꯥꯏꯕꯤꯔꯣꯏ ꯏꯁ ꯅꯣꯠ ꯑꯦ ꯊꯣꯛꯑꯦ ꯑꯦ ꯂꯥꯟꯅ ꯈꯟꯅꯔꯣꯏꯁꯤꯀꯣ ꯂꯥꯟꯅ ꯈꯟꯅꯔꯣꯏꯁꯤ ꯀꯩꯒꯤꯅꯣ ꯍꯔꯥꯎ ꯍꯔꯥꯎꯅ ꯋꯥꯔꯤ ꯁꯥꯁꯤꯀꯣ ꯍꯔꯥꯎꯅ ꯋꯥꯔꯤ ꯁꯥꯖꯦ ꯊꯣꯛꯈꯤꯕ ꯌꯥꯔꯣꯏ ꯀꯅꯥꯝ ꯊꯣꯛꯈꯤꯕ ꯌꯥꯔꯣꯏ ꯀꯅꯥꯝ ꯊꯣꯛꯈꯤꯕ ꯌꯥꯔꯣꯏ ꯑꯩꯅ ꯅꯪꯕꯨ ꯅꯨꯡꯁꯤꯌꯦ ꯅꯨꯡꯁꯤꯌꯦ ꯑꯩꯅ ꯅꯪꯕꯨ ꯊꯃꯣꯏꯁꯤꯅ ꯃꯔꯣꯜ ꯊꯣꯛꯂꯝꯂꯕ ꯍꯥꯏꯔꯝꯒꯅꯤ ꯐꯣꯡꯅꯅꯐꯝꯗ ꯑꯩꯅ ꯅꯪꯕꯨ ꯅꯨꯡꯁꯤꯌꯦ ꯅꯨꯡꯁꯤꯌꯦ ꯑꯩꯅ ꯅꯪꯕꯨ ꯅꯨꯡꯁꯤꯌꯦ ꯅꯨꯡꯁꯤꯌꯦ ꯑꯩꯅ ꯅꯪꯕꯨ ꯍꯣꯁ ꯑꯣꯔ ꯍꯦꯟꯕ ꯑꯣꯔ ꯂꯩꯖꯕꯗꯣ ꯃꯌꯥꯝ ꯑꯗꯨꯝ ꯍꯔꯥꯎ ꯍꯔꯥꯎ ꯋꯥꯔꯤ ꯁꯥꯁꯤꯀꯣ ꯑꯩꯈꯣꯏ ꯑꯃꯠꯇꯅꯤ ꯑꯗꯨꯝ ꯍꯔꯥꯎ ꯍꯔꯥꯎꯅ ꯋꯥꯔꯤ ꯁꯥꯁꯤ ꯉꯧꯔꯕ ꯃꯤꯠ ꯑꯅꯤꯁꯦ ꯏꯁꯩ ꯁꯛꯂꯛꯀꯦ ꯃꯌꯥꯝ ꯉꯥꯏꯍꯥꯛ ꯁꯨꯝ ꯅꯨꯡꯉꯥꯏꯅꯕ ꯉꯁꯤꯗꯤ ꯑꯩꯈꯣꯏ ꯃꯌꯥꯝꯁꯦ ꯁꯨꯗ꯭ꯔꯤ ꯋꯥꯔꯤꯁꯨ ꯐꯖꯅ ꯑꯩꯈꯣꯏ ꯃꯌꯥꯝꯁꯦ ꯁꯥꯟꯅꯗ꯭ꯔꯤ ꯃꯌꯥꯝ ꯉꯥꯏꯕ ꯑꯣꯏꯅ ꯍꯥꯏꯇꯥꯔꯦ ꯉꯧꯔꯕ ꯃꯤꯠ ꯑꯅꯤꯁꯦ ꯅꯪꯒꯤ ꯁꯛꯇꯝꯇꯕꯨ ꯈꯧꯔꯥꯡꯂꯤ ꯄꯪꯂꯕ ꯏꯅꯥ ꯑꯅꯤꯁꯦ ꯅꯪꯒꯤ ꯈꯣꯟꯖꯦꯜꯇꯕꯨ ꯇꯥꯅꯤꯡꯂꯦ ꯑꯩꯅ ꯅꯪꯕꯨ ꯅꯨꯡꯁꯤꯌꯦ ꯅꯨꯡꯁꯤꯌꯦ ꯑꯩꯅ ꯅꯪꯕꯨ ꯅꯨꯡꯁꯤꯌꯦ ꯅꯨꯡꯁꯤꯌꯦ ꯑꯩꯅ ꯅꯪꯕꯨ
ꯊꯃꯣꯏ ꯄꯥꯡꯗꯕ ꯅꯪꯕꯨꯁꯨ ꯋꯥꯔꯧꯏ ꯑꯩꯍꯥꯛꯅ ꯊꯃꯣꯏ ꯄꯥꯡꯗꯕ ꯅꯪꯕꯨꯁꯨ ꯋꯥꯔꯧꯏ ꯑꯩꯍꯥꯛꯅ ꯆꯤꯝꯕꯥꯜꯅꯁꯨ ꯀꯔꯤꯒꯤ ꯃꯔꯣꯟ ꯊꯣꯛꯇꯦ ꯃꯤꯀꯨꯞꯇꯨꯗ ꯆꯤꯝꯕꯥꯜꯅꯁꯨ ꯀꯔꯤꯒꯤ ꯃꯔꯣꯟ ꯊꯣꯛꯇꯦ ꯃꯤꯀꯨꯞꯇꯨꯗ ꯊꯃꯣꯏꯁꯤꯅ ꯃꯔꯣꯜ ꯊꯣꯛꯂꯝꯂꯕ ꯍꯥꯏꯔꯝꯒꯅꯤ ꯐꯣꯡꯅ ꯅꯐꯝꯗ ꯊꯃꯣꯏꯁꯤꯅ ꯃꯔꯣꯜ ꯊꯣꯛꯂꯝꯂꯕ ꯍꯥꯏꯔꯝꯒꯅꯤ ꯐꯣꯡꯅ ꯅꯐꯝꯗ ꯊꯥꯒꯠꯆꯔꯤ ꯃꯌꯥꯝ ꯀꯩꯅꯣꯁꯦ ꯈꯔ ꯂꯩꯈꯠꯀꯦ ꯃꯌꯥꯝꯒꯤ ꯀꯣꯃꯦꯟ ꯂꯥꯛꯄꯗꯨ ꯎꯅꯕ ꯌꯥꯝ ꯂꯣꯏ ꯃꯥꯡꯈ꯭ꯔꯦ ꯃꯌꯥꯝ ꯃꯥꯡꯈ꯭ꯔꯦ ꯊꯣꯛꯅꯈ꯭ꯔꯦ ꯂꯥꯏꯚ ꯊꯣꯛꯅꯈ꯭ꯔ ꯃꯥꯜꯂꯦ ꯂꯥꯏꯚꯇꯒꯤ ꯊꯣꯛꯅꯈ꯭ꯔ ꯃꯥꯜꯂꯦ ꯃꯌꯥꯝꯁꯦ ꯁꯥ ꯃꯌꯥꯝ ꯅꯣꯡꯃ ꯑꯩꯅ ꯃꯌꯥꯝꯗ ꯁꯔꯄ꯭ꯔꯥꯏꯖ ꯑꯣꯏꯅ ꯀꯩꯅꯣꯝꯃ ꯁꯨꯝ ꯎꯠꯆꯔꯛꯀꯦꯀꯣ ꯚꯤꯗꯤꯑꯣ ꯑꯃ ꯑꯣꯏꯅ ꯍꯥꯏꯇꯥꯔꯦ ꯁꯔꯄ꯭ꯔꯥꯏꯖ ꯑꯣꯏꯅ ꯁꯥ
ꯃꯌꯥꯝ ꯁꯨꯃꯥꯏꯅ ꯑꯌꯨꯛ ꯑꯌꯨꯛꯇꯅꯦ ꯈꯒ ꯈꯅꯥꯎꯁꯦ ꯂꯥꯎꯊꯣꯛꯄꯤꯌꯨꯀꯣ. ꯌꯥꯝꯅ ꯋꯥ ꯉꯥꯡꯕ ꯋꯥꯔꯤ ꯁꯥꯕꯗ ꯈꯅꯥꯎꯁꯤꯗ ꯍꯥꯏꯇꯥꯔꯦ ꯑꯄꯟꯕ ꯂꯩꯇꯕ ꯌꯥꯝ ꯅꯨꯡꯉꯥꯏꯕꯅꯤ. ꯃꯌꯥꯝꯁꯨ ꯈꯪꯕꯤꯔꯝꯕꯁꯨ ꯌꯥꯎꯕꯤꯔꯝꯒꯅꯤ. ꯑꯗꯨꯁꯨ ꯃꯌꯥꯝꯗ ꯁꯖꯦꯁꯟ ꯑꯣꯏꯅ ꯍꯥꯏꯇꯥꯔꯦꯀꯣ ꯁꯨꯝ ꯄꯤꯖꯕꯅꯤ. ꯈꯅꯥꯎꯁꯦ ꯁꯨꯃꯥꯏꯅ ꯁꯥꯔꯦꯒꯃꯥ ꯂꯥꯎꯊꯣꯛꯄꯁꯦ ꯌꯥꯝ ꯅꯨꯡꯉꯥꯏꯕꯅꯦꯕ. ꯁꯥ ꯔꯦ ꯒ ꯃꯥꯅ ꯂꯥꯎꯕ ꯅꯠꯇꯕ ꯀꯨꯏꯅ ꯀꯨꯏꯅ ꯍꯥꯏꯇꯥꯔꯦ. ꯁꯥ ꯅꯤ ꯁꯤꯅ ꯈꯔ ꯇꯞꯊꯔꯛꯏꯅꯤ. ꯁꯥ ꯅꯤ ꯗ ꯄ ꯃ ꯒ ꯔꯤ ꯁꯥ ꯁꯥ ꯔꯦ ꯒ ꯃ ꯄ ꯗ ꯅꯤ ꯁꯥ. ꯑꯋꯥꯡꯕꯐꯥꯎ ꯂꯥꯎꯕ ꯉꯝꯕ꯭ꯔꯥ ꯌꯦꯡꯒꯦ. ꯁꯥ ꯔꯦ ꯒ ꯃ ꯄ ꯙ ꯅꯤ ꯁꯥ ꯔꯦ ꯒ ꯃ ꯄ ꯙ ꯅꯤ ꯁꯥ. ꯁꯥ ꯅꯤ ꯙ ꯄ ꯃ ꯒ ꯔꯦ ꯁꯥ ꯅꯤ ꯙ ꯄ ꯃ ꯒ ꯔꯦ ꯁꯥ. ꯁꯥ ꯔꯦ ꯒ ꯃ ꯄ ꯙ ꯅꯤ ꯁꯥ ꯔꯦ ꯒ ꯃ ꯄ ꯙ ꯅꯤ ꯁꯥ. ꯁꯥ ꯅꯤ ꯙ ꯄ ꯃ ꯒ ꯔꯦ ꯁꯥ ꯅꯤ ꯙ ꯄ ꯃ ꯒ ꯔꯦ ꯁꯥ. ꯁꯥ ꯔꯦ ꯒ ꯃ ꯄ ꯙ ꯅꯤ ꯁꯥ ꯔꯦ ꯒ ꯃ ꯄ ꯙ ꯅꯤ ꯁꯥ ꯔꯦ ꯒ ꯃ ꯄ ꯙ ꯅꯤ ꯁꯥ. ꯁꯥ ꯅꯤ ꯙ ꯄ ꯃ ꯒ ꯔꯦ ꯁꯥ. ꯅꯤ ꯙ ꯄ ꯃ ꯒ ꯔꯦ ꯁꯥ. ꯏꯃꯥ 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 ꯅꯪꯕꯨ ꯀꯩꯗ ꯂꯣꯠꯄꯒꯦ ꯅꯨꯡꯁꯤꯕꯤ ꯑꯩꯒꯤ ꯏꯃꯥ ꯅꯪꯕꯨ ꯀꯩꯗ ꯂꯣꯠꯄꯒꯦ ꯅꯨꯡꯁꯤꯕꯤ ꯑꯩꯒꯤ ꯏꯃꯥ.
ꯆꯥꯡꯗꯝꯅꯐꯝ ꯂꯩꯇꯕ ꯈ꯭ꯋꯥꯏꯗꯩ ꯇꯥꯡꯕ ꯅꯪꯇꯅꯤ ꯋꯥꯔꯃꯆꯥ ꯀꯌꯥ ꯅꯪꯕꯨ ꯀꯧꯔ ꯄꯣꯊꯥꯖꯩ ꯀꯧꯔ ꯄꯣꯊꯥꯖꯩ ꯆꯥꯡꯗꯝꯅꯐꯝ ꯂꯩꯇꯕ ꯈ꯭ꯋꯥꯏꯗꯩ ꯇꯥꯡꯕ ꯅꯪꯇꯅꯤ ꯋꯥꯔꯃꯆꯥ ꯀꯌꯥ ꯅꯪꯕꯨ ꯀꯧꯔ ꯄꯣꯊꯥꯖꯩ ꯀꯧꯔ ꯄꯣꯊꯥꯖꯩ 이마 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 ꯅꯪꯕꯨ ꯀꯩꯗ ꯂꯣꯠꯄꯒꯦ ꯅꯨꯡꯁꯤꯕꯤ ꯑꯩꯒꯤ 이마 ꯅꯪꯕꯨ ꯀꯩꯗ ꯂꯣꯠꯄꯒꯦ ꯅꯨꯡꯁꯤꯕꯤ ꯑꯩꯒꯤ 이마 이마 ꯆꯥꯅꯤꯡꯕ ꯀꯌꯥ ꯆꯥꯕ ꯐꯪꯗꯦ ꯁꯦꯠꯅꯤꯡꯕꯁꯨ ꯁꯦꯠꯄ ꯉꯝꯗꯦ ꯑꯣ ꯆꯥꯅꯤꯡꯕ ꯀꯌꯥ ꯆꯥꯕ ꯐꯪꯗꯦ ꯁꯦꯠꯅꯤꯡꯕꯁꯨ ꯁꯦꯠꯄ ꯉꯝꯗꯦ ꯑꯩꯒꯤ ꯃꯄꯣꯛ ꯁꯦꯝꯕ ꯂꯥꯏ ꯅꯪ ꯅꯃꯤꯠꯁꯨꯡ ꯎꯔꯅꯨ ꯑꯩꯒꯤ ꯃꯄꯣꯛ ꯁꯦꯝꯕ ꯂꯥꯏ ꯅꯪ ꯅꯃꯤꯠꯁꯨꯡ ꯎꯔꯅꯨ ꯑꯩꯒꯤ ꯄꯨꯟꯁꯤ ꯃꯥꯟꯅꯕꯁꯤꯡ ꯑꯩꯒꯤ ꯄꯨꯟꯁꯤ ꯃꯥꯟꯅꯕꯁꯤꯡ ꯃꯥꯡꯈꯔꯣ ꯂꯣꯏꯈꯔꯣ ꯇꯥꯏꯕꯪꯗꯩ ꯃꯨꯠꯈꯔꯣ ꯃꯨꯠꯈꯔꯣ ꯅꯤꯜꯂꯛꯂꯦ ꯇꯦꯡꯊꯥꯅ ꯀꯞꯂꯤꯕꯩ ꯈꯣꯟꯖꯦꯜ 이마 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 ꯁꯨꯝ ꯈꯅꯥꯎ ꯅꯨꯡꯉꯥꯏꯔꯛꯄꯗꯨꯗꯒꯤ ꯗꯥꯁꯨꯔꯦꯟꯒꯤ ꯏꯁꯩ ꯃꯇꯦꯛ ꯑꯃ ꯍꯥꯞꯆꯤꯟꯖꯕꯅꯤꯀꯣ ꯃꯌꯥꯝ ꯋꯥꯔꯧꯕꯤꯅꯨ I'm crying ꯏꯁꯩ ꯇꯥꯕꯗꯩ ꯀꯞꯅꯤꯡ ꯊꯣꯏꯕꯤ ꯑꯣꯏꯅꯅ ꯁꯥꯎꯖꯟꯒꯦ ꯂꯥꯏ ꯃꯄꯨꯗ ꯀꯔꯤ ꯍꯥꯏꯗꯣꯏꯅꯣ ꯔꯤꯅꯥ ꯔꯤꯅꯥ ꯉꯁꯤ ꯈꯔ ꯊꯦꯡꯕ ꯃꯥꯜꯂꯦꯀꯣ ꯑꯗꯨꯕꯨ ꯂꯥꯛꯄꯤꯕ ꯊꯦꯡꯛ ꯌꯨ ꯁꯣ ꯃꯆ ꯏꯊꯧ ꯄꯤꯌꯥꯔꯤ ꯏꯊꯧꯗꯤ ꯁꯤꯗ꯭ꯔꯤꯐꯥꯎ ꯂꯩꯖꯕꯗꯣ ꯃꯥꯅꯤ ꯏꯊꯧ ꯍꯥꯏꯁꯦ ꯁꯤꯗ꯭ꯔꯤꯐꯥꯎ ꯂꯩꯗꯣꯏꯅꯤ ꯖꯦꯝꯁ ꯈꯔ ꯊꯦꯡꯕ ꯃꯥꯜꯂꯦ ꯊꯥꯒꯠꯆꯔꯤ ꯂꯥꯛꯄꯤꯕ ꯑꯣꯞ ꯃꯥꯗ꯭ꯔꯣ ꯗꯣꯟ ꯕꯤ ꯁꯥꯏ ꯑꯥꯏꯝ ꯁꯣꯔꯤ ꯔꯤꯅꯥ ꯍꯣꯁ ꯊꯥꯒꯠꯆꯔꯤ ꯏꯁꯩꯗꯨꯕꯨ ꯊꯥꯒꯠꯄꯤꯕ ꯖꯦꯝꯁ ꯃ꯭ꯌꯨꯖꯤꯛ ꯑꯁ ꯑꯣꯟꯊꯣꯛꯅ ꯊꯃꯣꯏ ꯁꯣꯛꯅ ꯀꯞꯈ꯭ꯔꯦꯗ ꯔꯤꯅꯥ ꯀꯨ ꯀꯥꯏꯗꯅꯣ ꯀꯥꯎ ꯒꯤꯐ ꯋꯨꯠ ꯂꯨꯛ ꯊꯥꯒꯠꯆꯔꯤ ꯃꯌꯥꯝ ꯄꯨꯟꯅ ꯃꯌꯥꯝꯁꯦ ꯍꯦꯛꯇ ꯁꯣꯏꯁꯜ ꯃꯥꯡꯉꯤꯁꯤ ꯀꯩꯒꯤꯅꯣ ꯃꯌꯥꯝ ꯑꯩ ꯁꯟꯗꯦꯗꯤ ꯏꯁꯄꯤꯁꯦꯜ ꯑꯣꯏꯅ ꯁꯤꯒꯤ ꯈꯣꯡꯖꯣꯝꯒꯤꯗ ꯍꯌꯦꯡ ꯍꯥꯏꯗꯦꯀꯣ ꯍꯌꯦꯡ ꯑꯌꯨꯛꯇꯣ ꯑꯩ ꯉꯟꯅ ꯔꯤꯅꯥꯕꯨꯗꯤ ꯑꯗꯨꯝ ꯅꯛꯑꯕꯅꯤꯅ ꯎꯔꯝꯃꯅꯤ ꯑꯗꯣ ꯃꯌꯥꯝ ꯇꯣꯏꯅ ꯂꯥꯛꯄꯤꯗꯕ ꯑꯩꯒꯤ ꯐ꯭ꯔꯦꯟ ꯁꯔꯀꯜ ꯃꯅꯨꯡꯁꯤꯗ ꯌꯥꯎꯕꯤꯔꯒꯗꯤ ꯑꯩ ꯍꯌꯦꯡ ꯈꯣꯡꯖꯣꯝ ꯃꯅꯨꯡꯗ ꯆꯦꯟꯒꯅꯤ ꯑꯌꯨꯛ ꯉꯟꯅ ꯍꯥꯏꯗꯤ ꯑꯌꯨꯛ ꯉꯟꯅ ꯑꯗꯩꯗ ꯑꯩ ꯈꯣꯡꯖꯣꯝꯒꯤ ꯍꯥꯏꯐꯦꯠ ꯆꯥꯎꯔꯥꯛꯄꯗꯣ ꯎꯠꯆꯔꯒꯦꯀꯣ ꯍꯌꯦꯡꯗꯤ ꯃꯌꯥꯝ ꯂꯥꯏꯚ ꯉꯟꯅ ꯂꯥꯛꯆꯒꯅꯤꯀꯣ ꯍꯌꯦꯡ ꯂꯥꯏꯚ ꯉꯟꯅ ꯂꯥꯛꯆꯒꯦ ꯑꯩ ꯂꯥꯏꯚ ꯉꯟꯅ ꯊꯥꯖꯒꯦ ꯅꯨꯡꯁꯤꯖꯔꯕ ꯑꯩꯒꯤ ꯐ꯭ꯔꯦꯟ
ꯁꯤꯡ ꯍꯌꯦꯡꯗꯤ ꯌꯥꯍꯧ ꯉꯟꯅ ꯂꯩꯕꯤꯔꯝꯃꯣ ꯈꯣꯡꯖꯣꯝꯒꯤ ꯃꯅꯨꯡꯁꯦ ꯑꯝꯇꯪ ꯐꯖꯅ ꯌꯦꯡꯊꯣꯛꯃꯤꯟꯅꯁꯤꯀꯣ ꯁꯥꯔꯐꯪꯒꯤ ꯒꯦꯝꯅꯤ ꯁꯤ ꯐꯨꯟꯗ꯭ꯔꯩ ꯏꯁꯣꯟꯁꯦ ꯃꯌꯥꯝ ꯐꯨꯟꯗ꯭ꯔꯩ ꯁꯤ ꯈꯨꯜ ꯑꯃ ꯇꯥꯔꯤꯀꯣ ꯃꯌꯥꯝ ꯑꯩ ꯍꯥꯏꯐꯦꯠ ꯁꯨꯝ ꯆꯥꯎꯔꯥꯛꯄ ꯑꯃ ꯍꯥꯏꯖꯔꯛꯀꯦꯀꯣ ꯁꯤꯒꯤ ꯑꯩꯅ ꯋꯥꯛꯀꯤꯡ ꯆꯦꯟꯕ ꯂꯝꯕꯤꯗꯨꯅꯦꯕꯀꯣ ꯁꯤꯁꯤꯅ ꯑꯁꯤꯒꯤ ꯆꯦꯛꯀꯣꯟꯒ ꯂꯩꯁꯦ ꯑꯁꯤꯗ ꯃꯊꯪ ꯁꯨꯝ ꯂꯝꯕꯤꯁꯦ ꯁꯨꯝ ꯂꯥꯛꯇꯣꯏꯅꯦ ꯁꯨꯝ ꯂꯥꯛꯇꯣꯏꯅꯦ ꯐꯨꯟꯗ꯭ꯔꯩ ꯂꯩꯔꯦ ꯐꯨꯟꯗ꯭ꯔꯩ ꯂꯩꯕꯗꯒꯤ ꯁꯨꯝ ꯂꯥꯛꯑꯅꯤ ꯍꯩꯔꯣꯛꯀꯤ ꯏꯟꯖꯤꯅꯤꯌꯥꯔꯤꯡ ꯑꯗꯨꯝ ꯆꯠꯄ ꯌꯥꯏꯀꯣ ꯁꯦ ꯂꯥꯛꯑꯅꯤ ꯃꯊꯪ ꯂꯥꯛꯑꯅꯤ ꯁꯨꯝ ꯂꯥꯛꯑꯅꯤ ꯍꯩꯔꯣꯛ ꯁꯤꯒꯤ ꯇꯥꯔꯛꯇꯣꯏꯁꯦ ꯍꯩꯔꯣꯛ ꯕꯖꯥꯔꯗꯣ ꯇꯥꯔꯛꯀꯗꯣꯏꯅꯦ ꯍꯩꯔꯣꯛ ꯕꯖꯥꯔꯗꯣ ꯂꯥꯛꯑꯅꯤ ꯍꯩꯔꯣꯛ ꯕꯖꯥꯔꯗꯒꯤ ꯁꯨꯃꯥꯏꯅ ꯖꯤꯔꯤ ꯁꯨꯝ ꯊꯧꯊꯔꯛꯑꯅꯤ ꯋꯥꯡꯖꯤꯡ ꯍꯥꯏꯔꯤꯕ ꯂꯝꯗꯣ ꯂꯩꯔꯅꯤ ꯑꯗꯨꯒ ꯍꯣꯁꯀꯤꯁꯨ ꯌꯨꯝꯗꯣ ꯂꯩꯔꯅꯤ ꯆꯥꯅꯤꯡꯕ ꯀꯌꯥ ꯆꯥꯕ ꯐꯪꯗꯦ ꯁꯦꯠꯅꯤꯡꯕꯁꯨ ꯁꯦꯠꯄ ꯉꯝꯗꯦ ꯀꯔꯤꯒꯤꯅꯣ ꯑꯩꯅ ꯅꯪꯕꯨ ꯅꯨꯡꯁꯤꯔꯤꯕ ꯀꯔꯤꯒꯤꯅꯣ ꯑꯩꯅ ꯅꯪꯕꯨ ꯅꯨꯡꯁꯤꯔꯤꯕ ꯅꯨꯡꯁꯤꯕ ꯍꯩꯇ꯭ꯔꯕ ꯊꯃꯣꯏꯁꯤꯅ ꯀꯔꯝꯅ ꯐꯥꯎꯔꯛꯂꯤꯕꯅꯣ ꯅꯪꯒꯤ ꯋꯥꯈꯜ ꯈꯥꯝꯕ ꯌꯥꯗꯅ ꯐꯥꯊꯕ ꯉꯝꯗꯅ ꯈꯥꯝꯕ ꯌꯥꯗꯅ ꯐꯥꯊꯕ ꯉꯝꯗꯅ ꯀꯔꯤꯒꯤꯅꯣ ꯑꯩꯅ ꯅꯪꯕꯨ ꯅꯨꯡꯁꯤꯔꯤꯕ ꯀꯔꯤꯒꯤꯅꯣ ꯑꯩꯅ ꯅꯪꯕꯨ ꯅꯨꯡꯁꯤꯔꯤꯕ ꯀꯣꯃꯦꯟ ꯄꯥꯎ ꯍꯣꯁ ꯄꯥꯖꯒꯦ ꯑꯩꯈꯣꯏꯅ ꯑꯩ ꯀꯣꯃꯦꯟ ꯖꯔ ꯄꯥꯖꯒꯦ ꯑꯩꯅ ꯂꯥꯝꯕ ꯐꯪꯗꯕ ꯅꯛꯂꯕꯁꯨ ꯑꯩꯅ ꯂꯥꯝꯕ ꯐꯪꯗꯕ ꯅꯛꯂꯕꯁꯨ ꯎꯕ ꯉꯝꯗꯕ ꯑꯩꯅ ꯂꯥꯝꯕ ꯐꯪꯗꯕ ꯅꯛꯂꯕꯁꯨ ꯎꯕ ꯉꯝꯗꯕ ꯅꯪꯒꯤ ꯁꯛꯂꯣꯟ ꯀꯌꯥꯅ ꯑꯩꯕꯨ ꯍꯦꯟꯅ ꯂꯥꯡꯇꯛꯅꯍꯜꯂꯦ ꯅꯪꯒꯤ ꯁꯛꯂꯣꯟ ꯀꯌꯥꯅ ꯑꯩꯕꯨ ꯍꯦꯟꯅ ꯂꯥꯡꯇꯛꯅꯍꯜꯂꯦ ꯃꯥꯡꯈ꯭ꯔꯦ ꯃꯌꯥꯝꯁꯦ ꯑꯇꯩ ꯂꯣꯏ ꯃꯥꯡꯈ꯭ꯔꯦ ꯔꯤꯅꯥ ꯀꯩꯒꯤꯅꯣ ꯃꯥꯡꯈ꯭ꯔꯦ ꯏꯟꯚꯤꯖꯤꯕꯜ ꯑꯣꯏꯈ꯭ꯔꯕ꯭ꯔꯥ ꯅꯠꯇ꯭ꯔꯒꯅ ꯀꯔꯤꯅꯣ ꯍꯥꯏꯗꯣꯏꯅꯣ ꯂꯩꯅꯤꯡꯈꯤ ꯍꯤꯡꯅꯤꯡꯈꯤ ꯏꯁꯩ ꯑꯣꯏꯅ ꯁꯛꯑꯒꯦ ꯃꯌꯥꯝ ꯁꯨꯗ꯭ꯔꯦ ꯃꯌꯥꯝ ꯂꯣꯏꯈ꯭ꯔꯦ ꯏꯊꯟꯗꯇ ꯅꯪꯕꯨ ꯎꯔꯨꯕ ꯃꯤꯀꯨꯞꯇꯒꯤ ꯍꯣ ꯂꯩꯅꯤꯡꯈꯤ ꯍꯤꯡꯅꯤꯡꯈꯤ ꯏꯊꯟꯗꯇ ꯅꯪꯕꯨ ꯎꯔꯨꯕ ꯃꯤꯀꯨꯞꯇꯒꯤ ꯍꯣ ꯐꯥꯎꯔꯛꯈꯤꯅꯦ ꯊꯃꯣꯏꯁꯤꯗ ꯅꯍꯥꯛꯇꯕꯨ ꯁꯦꯡꯅ ꯅꯨꯡꯁꯤꯕ ꯊꯥꯒꯠꯆꯔꯤ ꯂꯥꯏꯚꯁꯤꯁꯨ ꯃꯌꯥꯝ ꯂꯣꯏꯅ ꯊꯣꯛꯅꯈ꯭ꯔꯦ ꯍꯌꯦꯡꯗꯤ ꯃꯌꯥꯝ ꯉꯟꯅ ꯉꯥꯏꯕꯤꯔꯝꯃꯣ ꯐꯖꯕ ꯃꯐꯝ ꯑꯁꯤꯁꯦ ꯎꯠꯂꯛꯑꯒꯦ ꯂꯝꯇꯥꯏ ꯊꯥꯡꯖꯅꯤ ꯃꯌꯥꯝ ꯆꯠꯊꯣꯛꯄꯗ ꯆꯦꯛꯁꯤꯟꯅ ꯆꯠꯊꯣꯛꯄꯤꯌꯨ ꯆꯅꯝ ꯇꯤꯜꯍꯧ ꯃꯩꯇꯥꯟ ꯀꯩꯀꯩꯅꯣ ꯈꯔ ꯄꯨ ꯂꯥꯏ ꯇꯤꯟ ꯐꯠꯇꯕ ꯑꯣꯛꯅꯗꯅꯕ ꯆꯅꯝ ꯇꯤꯜꯍꯧ ꯀꯔꯤꯅꯣ ꯈꯔ ꯌꯥꯎꯒꯣ ꯍꯋꯥꯏꯖꯥꯔ ꯈꯔꯁꯨ ꯌꯥꯎꯁꯟꯒꯣ ꯂꯥꯏ ꯇꯤꯟ ꯐꯠꯇꯕ ꯑꯣꯛꯅꯗꯅꯕꯀꯣ
ꯀꯦꯒꯦ ꯃꯣꯏꯔꯥꯡ ꯂꯩꯕꯥꯛꯇ ꯊꯣꯔꯛꯂꯦ ꯍꯦꯟꯖꯨ ꯅꯍꯥꯗꯣ ꯐꯤꯔꯧ ꯂꯦꯟꯕꯤꯒ ꯁꯥꯕꯤ 이붕ꯉꯣ ꯅꯨꯡꯁꯤ ꯂꯝꯇꯥ ꯊꯥꯡꯖꯒꯤ ꯅꯨꯃꯤꯠꯇ ꯁꯨꯝ ꯏꯊꯟꯇ ꯑꯃꯨꯛ ꯀꯤꯖꯔꯛꯄꯗꯣ ꯂꯧꯕꯨꯛ ꯂꯝꯍꯥꯡꯁꯤꯗ ꯑꯗꯨꯅꯤ ꯑꯩꯒꯤ ꯅꯦꯠꯅ ꯅꯨꯡꯉꯥꯏꯇꯕꯒꯤꯔ ꯀꯩꯅꯣ ꯃꯌꯥꯝꯁꯦ ꯄꯨꯡ ꯑꯩꯅ ꯅꯣꯡꯃꯗ ꯑꯩꯅ ꯂꯥꯏꯚ ꯊꯥꯖꯔꯤꯁꯤꯗꯤ ꯍꯧꯖꯤꯛ ꯑꯌꯨꯛ ꯑꯌꯨꯛ ꯉꯥꯏꯍꯥꯛ ꯈꯛꯇꯪ ꯁꯤ ꯈꯛꯇꯅꯤ ꯑꯗꯨꯅ ꯑꯩ ꯁꯨꯝ ꯃꯦꯛꯁꯤꯃꯝꯗ ꯑꯩꯁꯦ ꯋꯥꯟ ꯑꯦꯟ ꯍꯥꯐ ꯌꯧꯕꯁꯨ ꯌꯥꯎꯏ ꯑꯗꯨꯒ ꯑꯩ 1 ꯑꯋꯥꯔꯁꯀꯨꯝꯕ ꯑꯩ ꯑꯗꯨꯃꯥꯏꯅ ꯃꯤꯅꯤꯃꯝꯗꯅ ꯑꯗꯨꯃꯥꯏꯅ ꯊꯥꯖꯕꯅꯤ ꯑꯗꯣ ꯂꯥꯛꯄꯤꯔꯝꯕ ꯂꯥꯏꯚ ꯆꯥꯠꯇ ꯃꯌꯥꯝ ꯋꯥꯔꯤ ꯋꯥꯇꯥꯏ ꯉꯥꯏꯍꯥꯛ ꯁꯨꯝ ꯁꯥꯟꯅꯕ ꯈꯣꯠꯄ ꯃꯌꯥꯝ ꯂꯥꯛꯄꯤꯕ ꯊꯥꯒꯠꯆꯔꯤ ꯑꯗꯣ ꯃꯌꯥꯝꯁꯨ ꯊꯕꯛ ꯇꯧꯕꯤꯔꯣ ꯃꯥꯒꯤ ꯑꯆꯤꯟꯕ ꯂꯩꯕꯤꯔꯝꯃꯅꯤ ꯉꯥꯏꯍꯥꯛ ꯂꯥꯏꯚꯇ ꯂꯥꯛꯄꯤꯔꯝꯃꯤ ꯑꯗꯨꯒꯤꯗꯃꯛꯇ ꯅꯨꯡꯁꯤꯖꯔꯕ ꯂꯥꯏꯚꯁꯤꯕꯨ ꯃꯄꯨꯡ ꯐꯥꯍꯟꯕꯤꯔꯝꯕ ꯑꯩꯒꯤ ꯃꯔꯨꯞꯂꯣꯏꯁꯤꯡ ꯍꯥꯏꯇꯥꯔꯦ ꯅꯨꯡꯁꯤꯖꯔꯕ ꯑꯩꯒꯤꯗꯤ ꯌꯥꯝ ꯀ꯭ꯂꯣꯁ ꯐ꯭ꯔꯦꯟ ꯍꯥꯏꯅ ꯑꯩꯅ ꯂꯧꯖꯩ ꯃꯌꯥꯝꯁꯦ ꯉꯥꯏꯍꯥꯛꯇꯪ ꯑꯣꯏꯁꯨ ꯂꯥꯛꯄꯤꯔꯝꯕ ꯋꯥꯔꯤ ꯋꯥꯇꯥꯏ ꯁꯨꯝ ꯉꯥꯏꯍꯥꯛ ꯁꯥꯟꯅꯔꯝꯕ ꯌꯥꯝ ꯅꯨꯡꯉꯥꯏ ꯑꯃꯗꯤ ꯄꯨꯝꯅꯃꯛ ꯑꯩꯒꯤ ꯄꯨꯛꯅꯤꯡ ꯊꯧꯒꯠꯄꯤꯕ ꯅꯨꯡꯁꯤꯖꯔꯕ ꯄꯨꯝꯅꯃꯛ ꯑꯩꯒꯤ ꯐ꯭ꯔꯦꯟ ꯄꯨꯝꯅꯃꯛ ꯍꯟꯅ ꯍꯟꯅ ꯊꯥꯒꯠꯆꯕ ꯐꯣꯡꯗꯣꯛꯆꯔꯤ ꯅꯦꯕꯔ ꯁ꯭ꯇꯣꯞ ꯃꯨꯚꯤꯡ ꯐꯣꯔꯋꯥꯔꯗ ꯍꯥꯏꯕ ꯋꯥꯍꯩꯁꯦ ꯑꯗꯨꯝ ꯑꯩ ꯄꯟꯖꯒꯦ ꯅꯣꯡꯃꯒꯤ ꯀꯔꯤꯒꯨꯝꯕ ꯑꯃꯇꯪ ꯑꯣꯏꯁꯨ ꯇꯝꯖꯟꯕ ꯂꯦꯞꯄꯤꯒꯅꯨ ꯑꯩꯁꯨ ꯃꯌꯥꯝꯒ ꯋꯥꯔꯤ ꯋꯥꯇꯥꯏ ꯁꯥꯟꯅꯕꯁꯤꯗ ꯍꯥꯏꯇꯥꯔꯦ ꯀꯔꯝꯕ ꯀꯔꯤ ꯋꯥꯍꯩ ꯍꯥꯏꯒꯅꯤ ꯃꯌꯥꯝꯒꯤ ꯊꯃꯣꯏꯗ ꯀꯔꯝꯕ ꯋꯥꯍꯩ ꯍꯥꯏꯕꯁꯤꯅ ꯐꯩ ꯐꯠꯇꯦ ꯍꯥꯏꯕꯒꯤ ꯆꯥꯡꯁꯨ ꯑꯩꯉꯣꯟꯗ ꯈꯜꯍꯟꯕꯒꯤ ꯍꯦꯟꯅ ꯈꯟꯊꯍꯟꯕꯒꯤ ꯆꯥꯡꯁꯨ ꯌꯥꯝꯅ ꯑꯩꯉꯣꯟꯗ ꯀꯥꯟꯅꯕ ꯑꯣꯏ ꯃꯌꯥꯝꯒ ꯋꯥꯔꯤ ꯁꯥꯟꯅꯕꯁꯦ ꯍꯥꯏꯇꯥꯔꯦ ꯑꯗꯨꯅ ꯃꯌꯥꯝ ꯑꯗꯨꯝ ꯑꯩꯒꯤ ꯑꯌꯨꯛ ꯈꯨꯗꯤꯡꯒꯤ ꯂꯥꯏꯚ ꯆꯥꯠꯁꯤꯗ ꯑꯗꯨꯝ ꯆꯪꯕꯤꯔꯛꯑꯣ ꯑꯗꯨ ꯃꯌꯥꯝꯒ ꯋꯥꯔꯤ ꯋꯥꯇꯥꯏ ꯁꯥꯟꯅꯕꯁꯤꯅ ꯑꯩꯉꯣꯟꯗꯁꯨ ꯅꯣꯂꯦꯖ ꯍꯦꯟꯒꯠꯂꯦ ꯍꯦꯟꯅ ꯍꯦꯟꯅ ꯀꯥꯟꯅꯕ ꯋꯥꯈꯜ ꯂꯧꯁꯤꯡ ꯃꯌꯥꯝꯁꯨ ꯊꯣꯛꯂꯛꯏ ꯑꯗꯨꯅ ꯊꯥꯒꯠꯆꯒꯦ ꯃꯌꯥꯝ ꯍꯟꯅ ꯍꯟꯅ ꯊꯥꯒꯠꯆꯔꯤ ꯑꯗꯨ ꯌꯥꯝ ꯊꯦꯡꯉꯤꯗꯨꯕꯨ ꯀꯃꯥꯏꯅ ꯇꯧꯔꯤꯅꯣ ꯆꯥꯛ ꯆꯥꯔꯒ ꯂꯥꯛꯑꯕꯣ ꯍꯥ ꯆꯥꯛ ꯆꯥꯔꯒ ꯂꯥꯛꯑꯕꯣ ꯑꯦ ꯂꯧꯕꯨꯛ ꯂꯝꯍꯥꯡ ꯍꯥꯏꯁꯤꯗꯤ ꯅꯨꯡꯉꯥꯏꯈ꯭ꯔ ꯃꯐꯝꯅꯤꯅꯦ ꯆꯦꯛꯀꯣꯟ ꯃꯄꯨꯅꯤ ꯆꯠꯈ꯭ꯔꯤꯁꯦ ꯑꯩꯒꯤ ꯍꯟꯕꯒꯤ ꯂꯝꯕꯤꯗ ꯌꯧꯁꯤꯟꯖꯔꯦ
ꯑꯗꯨꯗꯤ ꯊꯦꯡꯀ꯭ꯌꯨ ꯄꯨꯝꯅꯃꯛ ꯊꯥꯒꯠꯆꯕ ꯐꯣꯡꯗꯣꯛꯆꯔꯤ could give me give look comment power host ꯑꯩꯅ ꯑꯦꯛꯁꯔꯁꯥꯏꯁ ꯇꯧꯔꯤꯗꯨꯅ ꯁꯤꯒꯤ ꯄꯣꯁ ꯑꯃ ꯂꯩꯁꯤ ꯁꯤꯒꯤ ꯄꯣꯁ ꯃꯅꯥꯛꯇꯅꯦ ꯑꯩꯅ ꯑꯦꯛꯁꯔꯁꯥꯏꯁ ꯇꯧꯔꯤꯗꯣ ꯁꯥꯖꯦꯜ ꯇꯧꯖꯩꯗꯣ ꯑꯗꯨꯗꯤ ꯃꯌꯥꯝ ꯅꯥꯁꯦ ꯂꯛꯅꯕꯗꯩ ꯀꯤ ꯆꯦꯟꯈ꯭ꯔꯦ ꯊꯥꯒꯠꯆꯔꯤ ꯃꯌꯥꯝ ꯑꯐꯕ ꯑꯣꯏꯃꯤꯟꯅꯁꯤ ꯄꯨꯟꯅ ꯂꯥꯏꯞꯇ ꯂꯥꯛꯄꯤꯔꯝꯕ ꯅꯨꯡꯁꯤꯖꯔꯕ ꯄꯨꯝꯅꯃꯛꯄꯨ ꯊꯥꯒꯠꯆꯕ ꯐꯣꯡꯗꯣꯛꯆꯔꯤ ꯑꯩ ꯄꯨꯡ ꯑꯃ ꯑꯗꯨꯝ ꯐꯥꯕꯒ ꯁꯦꯀꯦꯟ ꯈꯔ ꯈꯛꯇ ꯉꯥꯏꯔꯦ ꯑꯃ ꯑꯗꯨꯝ ꯐꯥꯕ ꯃꯌꯥꯝꯁꯨ ꯀꯩꯅꯣ ꯇꯧꯕꯤꯔꯦ ꯃꯌꯥꯝꯁꯨ ꯂꯥꯏꯞꯇꯤ ꯊꯣꯛꯈ꯭ꯔꯦ ꯍꯥꯏꯇꯥꯔꯦ ꯑꯗꯨꯅ ꯄꯨꯡ ꯑꯃ ꯑꯗꯨꯝ ꯐꯥꯕꯒ ꯑꯩ ꯂꯥꯏꯞꯁꯦ ꯂꯣꯏꯁꯤꯟꯖꯔꯒꯦ ꯑꯣꯏꯈꯤꯕ ꯌꯥꯏ ꯅꯪꯁꯦ ꯃꯤꯒꯤ ꯆꯠꯈꯤꯕ ꯌꯥꯏ ꯂꯥꯏꯐꯁꯤꯕꯨ ꯊꯥꯗꯣꯛꯇꯨꯅ ꯍꯣꯡꯈꯤꯕ ꯌꯥꯏ ꯑꯇꯣꯞꯄ ꯋꯥꯈꯜꯗ ꯑꯗꯨꯕꯨ ꯏꯊꯟꯇ ꯂꯥꯏꯞꯇ ꯊꯝꯕꯤꯔꯝꯂꯦ ꯅꯈꯣꯏ ꯃꯌꯥꯝꯁꯤꯅ ꯑꯗꯨꯗꯤ ꯃꯌꯥꯝ ꯊꯥꯒꯠꯆꯔꯤ ꯍꯌꯦꯡ ꯑꯌꯨꯛꯇꯤ ꯈꯣꯡꯖꯣꯝ ꯃꯅꯨꯡꯗ ꯃꯌꯥꯝ ꯑꯃꯨꯛ ꯎꯅꯔꯁꯦ ꯉꯟꯅ ꯍꯌꯦꯡꯗꯤ ꯃꯌꯥꯝ ꯉꯟꯅ ꯌꯥꯍꯧ ꯉꯟꯅ ꯂꯩꯕꯤꯔꯝꯃꯣ ꯃꯐꯝꯗꯨꯒꯤ ꯐꯖꯕꯁꯤꯡ ꯎꯠꯆꯔꯛꯀꯦ ꯌꯥꯍꯧꯔꯛꯄꯗ ꯐꯖꯕ ꯁꯤꯅꯔꯤ ꯎꯕꯗꯨꯅ ꯋꯥꯈꯜ ꯈꯛꯇꯁꯨ ꯅꯨꯡꯉꯥꯏꯒꯅꯤ ꯈꯟꯖꯩ ꯍꯌꯦꯡꯗꯤ ꯃꯌꯥꯝ ꯈꯣꯡꯖꯣꯝꯗ ꯊꯦꯡꯅꯔꯁꯤꯀꯣ ꯊꯦꯡꯀ꯭ꯌꯨ ꯃꯌꯥꯝ let's stop for today see you tomorrow morning bye bye love you all thank you so much my friends thank you